ꯉꯁꯤ ꯖꯅꯋꯥꯔꯤꯒꯤ ꯇꯥꯡ 3, 2025, ꯌꯥꯏꯐꯔꯕ ꯏꯔꯥꯏ ꯅꯨꯃꯤꯠ ꯑꯁꯤꯗꯒꯤ ꯍꯧꯅ ꯂꯥꯏꯔꯦꯟ ꯀꯥꯔꯇꯨꯟ ꯍꯥꯏꯅ ꯃꯤꯡꯊꯣꯟꯖꯕ ꯌꯨꯇꯨꯕ ꯆꯦꯅꯦꯜ ꯑꯃ ꯍꯥꯡꯗꯣꯛꯆꯔꯦ꯫ ꯃꯃꯥꯡꯗ ꯂꯥꯏꯔꯦꯟ ꯗꯤꯖꯤꯇꯦꯜ ꯀ꯭ꯔꯤꯌꯦꯇꯔ ꯍꯥꯏꯅ ꯈꯪꯅꯕ ꯌꯨꯇꯨꯕ ꯆꯦꯅꯦꯜ ꯑꯃꯗ ꯃꯅꯤꯄꯨꯔꯤ ꯀꯥꯔꯇꯨꯟꯒꯤ ꯑꯣꯏꯕ ꯃꯈꯜ ꯃꯈꯥ ꯀꯌꯥꯒꯤ ꯚꯤꯗꯤꯑꯣꯁꯤꯡ ꯑꯞꯂꯣꯗ ꯇꯧꯖꯔꯝꯕꯅꯤ꯫ ꯈꯪꯍꯧꯗꯅ ꯑꯊꯤꯡꯕ ꯑꯃ ꯂꯩꯈꯤꯕꯗꯒꯤ ꯔꯟ ꯇꯧꯕ ꯌꯥꯈꯤꯗ꯭ꯔꯦ꯫ ꯍꯥꯟꯅ ꯂꯥꯏꯔꯦꯟ ꯗꯤꯖꯤꯇꯦꯜ ꯀ꯭ꯔꯤꯌꯦꯇꯔꯗ ꯑꯞꯂꯣꯗ ꯇꯧꯖꯈꯤꯕ ꯑꯗꯨꯒꯨꯝꯅ ꯆꯠꯂꯤꯕ ꯊꯥ ꯑꯁꯤꯗꯒꯤ ꯍꯧꯅ ꯂꯥꯏꯔꯦꯟ ꯀꯥꯔꯇꯨꯟ ꯆꯦꯅꯦꯜ ꯑꯁꯤꯗ ꯑꯞꯂꯣꯗ ꯇꯧꯕ ꯍꯧꯖꯔꯒꯅꯤ ꯍꯥꯏꯕ ꯋꯥꯐꯝ ꯈ꯭ꯋꯥꯏ ꯃꯤꯌꯥꯝꯒꯤ ꯃꯐꯝꯗ ꯊꯝꯖꯔꯤ꯫ ꯂꯣꯏꯅꯅ ꯂꯥꯏꯔꯦꯟ ꯀꯥꯔꯇꯨꯟ ꯆꯦꯅꯦꯜ ꯑꯁꯤꯕꯨ ꯅꯨꯡꯁꯤꯕꯤꯗꯨꯅ ꯁꯄꯣꯔꯠ ꯇꯧꯕꯤꯌꯨ꯫ ꯂꯦꯞꯄ ꯂꯩꯇꯅ ꯃꯤꯌꯥꯝꯒꯤ ꯁꯦꯕꯥ ꯇꯧꯕ ꯉꯝꯕ ꯑꯣꯏꯖꯔꯒꯦ ꯑꯃꯗꯤ ꯑꯅꯧꯕ ꯆꯍꯤ 2025ꯅ ꯂꯥꯛꯄꯁꯤꯗ ꯏꯪ ꯇꯞꯄ, ꯁꯥꯟꯇꯤ ꯂꯩꯕ, ꯃꯔꯥ ꯇꯞꯅ ꯄꯥꯟꯕ, ꯅꯥꯕ ꯌꯦꯛꯄ ꯌꯥꯎꯗꯕ, ꯇꯧꯔꯨ ꯇꯧꯔꯨꯕ ꯑꯐꯕ ꯊꯕꯛꯁꯤꯡꯗ ꯃꯥꯏ ꯄꯥꯛꯄ ꯑꯃꯗꯤ ꯃꯅꯤꯄꯨꯔꯗ ꯆꯠꯊꯔꯤꯕ ꯀꯥꯡꯂꯨꯞ ꯑꯅꯤꯒꯤ ꯁꯥꯊꯤꯔꯤꯕ ꯏꯔꯥꯡ ꯑꯁꯤꯕꯨ ꯂꯣꯏꯁꯤꯟꯕ ꯉꯝꯕ ꯑꯣꯏꯔꯁꯅꯨ ꯍꯥꯏꯕ ꯋꯥꯐꯝ ꯂꯥꯏꯔꯦꯟ ꯀꯥꯔꯇꯨꯟ ꯆꯦꯅꯦꯜꯒꯤ ꯃꯥꯏꯀꯩꯗꯒꯤ ꯏꯀꯣꯛ ꯅꯣꯟꯅ ꯏꯁꯣꯔꯗ ꯊꯧꯅꯤꯖꯔꯤ꯫